ꯑꯩꯈꯣꯏ ꯁꯤꯒꯅꯤ ꯌꯥꯎꯁꯪꯒꯤ ꯁ꯭ꯄꯣꯔꯠꯁꯀꯤ ꯖꯒꯣꯏ ꯌꯥꯎꯔꯤꯕ꯫ ꯍꯣꯏ, ꯇꯌꯥꯏꯃ꯫ ꯀꯩꯝ ꯇꯥꯗ꯭ꯔꯦ, ꯇꯌꯥꯏꯃ꯫ ꯖꯥꯡ ꯂꯥꯛꯑꯣ, ꯑꯩ ꯉꯥꯏꯔꯝꯒꯦ꯫ ꯍꯣꯏ, ꯊꯝꯃꯦ꯫ ꯌꯥꯝ ꯅꯨꯡꯉꯥꯏꯔꯦ, ꯌꯥꯝ ꯅꯨꯡꯉꯥꯏꯔꯦ꯫ ꯏꯆꯥ ꯑꯅꯤꯅ ꯑꯁꯨꯃꯥꯏꯅ ꯇꯧꯊꯣꯔꯛꯄꯁꯦ ꯑꯩꯗꯤ ꯊꯥꯖꯔꯨꯗꯕꯅꯤ꯫ ꯑꯩꯅ ꯀꯅꯥ ꯀꯅꯥꯅꯣ ꯂꯥꯛꯏꯁꯦ ꯍꯥꯏꯅ ꯈꯟꯕ꯫ ꯑꯗꯨꯅꯦ, ꯑꯗꯨꯅꯦ꯫ ꯑꯩꯗꯤ ꯑꯗꯨꯏꯁꯨꯀꯣ ꯈꯤꯇꯪ ꯅꯨꯡꯉꯥꯏꯖꯗꯦꯗ, ꯈꯨꯔꯥꯇꯣꯟ꯫ ꯀꯔꯤꯅꯣꯅꯦ? ꯀꯔꯤꯅꯣ ꯈꯨꯔꯥꯇꯣꯟ ꯀꯥꯏꯅ ꯇꯧꯔꯛꯏꯗꯨꯅ? ꯏꯕꯥꯏ ꯀꯧꯒꯗꯕꯅꯤꯅꯦ꯫ ꯏꯉꯥ ꯏꯆꯦꯟ ꯍꯥꯏꯕꯗꯨꯗꯤ, ꯀꯔꯤꯅꯣ ꯈꯨꯔꯥꯇꯣꯟ ꯀꯥꯏ ꯉꯥꯎꯔꯕꯅꯦ? ꯈꯪꯗꯦꯗ, ꯑꯩꯈꯣꯏꯁꯤꯗꯤ ꯆꯍꯤꯁꯦ ꯌꯥꯝ ꯅꯧꯔꯤ ꯍꯥꯏꯇꯥꯔꯦ, ꯄꯥꯈꯪꯒꯨꯝꯕꯅꯦ꯫ ꯏꯆꯥ ꯄꯣꯛꯑꯗꯨꯗ ꯈꯔ ꯍꯅꯨꯖꯔꯛꯄꯩ ꯋꯥꯅꯤꯗ꯫ ꯑꯁ, ꯀꯩꯅꯣꯝ ꯇꯧꯋꯤꯗ꯫ ꯐꯔꯦ, ꯐꯔꯦ, ꯍꯥꯏꯔꯣ, ꯀꯔꯤꯅꯣ ꯃꯈꯥ ꯇꯥꯕꯤꯔꯛꯑꯣ꯫ ꯑꯩꯅ ꯄꯥꯎ ꯍꯟꯗꯣꯛꯄ ꯂꯥꯛꯏꯁꯦ ꯌꯥꯝꯅꯅꯦ ꯂꯥꯛꯅꯤꯡꯗꯅ ꯂꯥꯛꯄꯅꯦ꯫ ꯑꯗꯨꯏꯁꯨꯅꯦ ꯌꯥꯝ ꯇꯜꯂꯦ ꯍꯥꯏꯇꯥꯔꯦ꯫ ꯀꯩꯒꯤꯅꯣ ꯍꯥꯏꯕꯗꯤ ꯑꯩꯒꯤ ꯏꯆꯥꯅꯤꯄꯥꯅ ꯍꯥꯟꯅ ꯀꯣꯏꯅꯔꯛꯏ ꯅꯨꯄꯤꯁꯤꯡꯁꯦ ꯃꯁꯛ ꯃꯇꯧ ꯌꯥꯝꯅ ꯐꯖꯩ꯫ ꯑꯗꯨꯏꯕꯨꯅꯦꯀꯣ, ꯈꯨꯔꯥꯇꯣꯟꯒꯤ ꯃꯆꯥꯅꯨꯄꯤꯁꯤꯗꯤ ꯃꯁꯛ ꯌꯥꯝ ꯊꯤ꯫ ꯑꯩ ꯍꯩꯅꯗꯦ, ꯑꯩꯒꯤ ꯏꯃꯧ ꯑꯣꯏꯒꯗꯕ ꯇꯜꯂꯦ꯫ ꯀꯔꯤ? ꯀꯔꯤꯅꯣ ꯅꯪ ꯉꯥꯡꯉꯤꯗꯨꯕꯣ? ꯀꯔꯤꯅꯣ ꯅꯪ ꯉꯥꯡꯉꯤꯗꯣ? ꯍꯥ? ꯈꯣꯡꯄꯥꯛꯅ ꯀꯥꯎꯕ꯭ꯔꯥ ꯅꯪ? ꯀꯔꯤꯅꯣꯗ, ꯈꯨꯔꯥꯇꯣꯟ, ꯅꯪꯒꯤꯗꯨꯗꯤ ꯌꯥꯝ ꯎꯁꯤꯠꯇꯕ ꯃꯥꯜꯂꯦ꯫ ꯑꯩꯁꯦ ꯀꯅꯥꯅꯣ ꯅꯪ ꯈꯪꯕ꯭ꯔꯥ? ꯍꯥ? ꯍꯩ ꯃꯪꯒꯣꯟꯖꯥꯎ, ꯅꯪ ꯀꯅꯥꯅꯣ ꯑꯩ ꯂꯣꯏꯅ ꯈꯪꯉꯤ꯫ ꯅꯪ ꯌꯥꯝ ꯃꯤ ꯎꯁꯤꯠꯇꯕ ꯃꯤꯅꯤ ꯅꯪ꯫ ꯍꯦꯗ, ꯀꯔꯤꯅꯣꯅꯦ? ꯑꯩꯕꯨ ꯃꯌꯥꯝ ꯃꯃꯥꯡꯗ ꯆꯣꯞꯍꯟꯕ ꯅꯪꯒꯤꯗꯣ ꯑꯩꯉꯣꯟꯗ꯫ ꯍꯩꯠ! ꯅꯪ ꯅꯆꯥꯅꯨꯄꯤ ꯑꯩ ꯂꯧꯔꯣꯏ꯫ ꯂꯧꯗꯕ ꯌꯥꯔꯣꯏ ꯅꯪ, ꯂꯧꯗꯕ ꯌꯥꯔꯣꯏ꯫ ꯅꯪꯅꯦ, ꯈꯣꯡꯄꯥꯛꯅ ꯍꯦꯛ ꯀꯥꯎꯕ ꯌꯥꯗ꯭ꯔꯕꯁꯨ, ꯈꯨꯄꯥꯛꯅꯗꯤ ꯊꯥꯅꯤ ꯍꯦ ꯅꯪ꯫ ꯑꯩꯒꯨꯝꯕꯗꯁꯨ ꯅꯪꯅ ꯈꯨꯄꯥꯛꯅꯒ ꯊꯥꯕ ꯍꯦꯟꯅ ꯑꯩ ꯆꯠꯂꯦ꯫ ꯍꯦ, ꯃꯧ! ꯀꯔꯤꯅꯣ ꯑꯩꯅ ꯇꯥꯔꯤꯕ ꯄꯥꯎꯁꯦ? ꯀꯔꯤꯅꯣ ꯑꯩꯅ ꯇꯥꯔꯤꯕ ꯄꯥꯎꯁꯦ? ꯅꯪꯒꯤ ꯅꯄꯥꯗꯨꯅ ꯑꯩꯒꯤ ꯅꯨꯄꯥꯗꯨꯒ ꯈꯨꯠꯅꯒ ꯊꯥꯔꯨꯏ ꯍꯥꯏꯔꯤꯁꯤꯕꯨ, ꯇꯥꯔꯤꯁꯤ ꯄꯥꯎꯁꯤꯕꯨ ꯆꯨꯝꯕ꯭ꯔꯣ? ꯍꯥ? ꯀꯩꯅꯣ ꯍꯥꯏꯁꯤꯕꯨ, ꯏꯃꯥ? ꯑꯩꯈꯣꯏ ꯄꯥꯕꯨꯡꯅꯗꯤ ꯑꯗꯨꯒꯨꯝꯕ ꯇꯧꯐꯝ ꯊꯣꯛꯇꯦ꯫ ꯈꯪꯗꯦꯅꯦ, ꯏꯃꯥ꯫ ꯑꯩꯗꯤ ꯃꯐꯝꯁꯤꯗ ꯂꯩꯔꯕꯅꯤꯅ ꯀꯅꯥꯅ ꯀꯔꯤ ꯂꯥꯜꯂꯤꯕꯁꯨ ꯈꯪꯍꯧꯗ꯭ꯔꯦ꯫ ꯅꯪꯅ ꯍꯥꯏꯔꯤꯁꯦ ꯑꯩꯒꯤ ꯅꯨꯄꯥ ꯂꯥꯜꯂꯦ ꯁꯤꯅꯤꯅꯦ? ꯅꯪꯒꯤ ꯅꯄꯥꯗꯨꯅꯤ ꯂꯥꯜꯂꯤꯗꯤ꯫ ꯅꯠꯇꯦ, ꯏꯃꯥ, ꯑꯗꯨꯝ ꯍꯥꯏ ꯅꯠꯇꯦ꯫ ꯏꯃꯥ ꯂꯥꯟꯅ ꯈꯜꯂꯦ꯫ ꯑꯩꯉꯣꯟꯗ ꯐꯠꯇꯕꯒ ꯊꯥꯗꯒꯅꯨ꯫ ꯅꯪ ꯑꯣꯠꯀꯦ ꯉꯥꯏꯈꯣ꯫ ꯏꯕꯦꯝꯃ, ꯀꯔꯤꯅꯣ? ꯀꯔꯤꯅꯣ? ꯀꯩ ꯍꯥꯏꯅꯤꯡꯉꯤꯅꯣ? ꯏꯃꯥ, ꯆꯥꯛ ꯂꯣꯏꯔꯦ, ꯆꯥꯛꯁꯦ ꯊꯤꯗꯣꯛꯑꯗ꯭ꯔꯣ? ꯆꯥꯔꯗ꯭ꯔꯣ? ꯆꯥꯕꯒ ꯇꯣꯛꯈꯣ ꯉꯥꯏꯈꯣ꯫ ꯆꯥꯛꯇꯨꯕꯨ ꯀꯔꯤꯗꯅꯣ ꯊꯣꯡꯉꯤꯗꯨꯕꯣ? ꯄ꯭ꯔꯦꯁꯔ ꯀꯨꯀꯔꯗꯔꯣ ꯅꯠꯇ꯭ꯔꯒ ꯆꯐꯨꯗꯔꯣ? ꯏꯃꯥ, ꯔꯥꯏꯁ ꯀꯨꯀꯔꯗ ꯊꯣꯡꯕꯅꯤ, ꯀꯩꯗꯧꯔꯒꯦ? ꯍꯥ? ꯀꯔꯤ? ꯔꯥꯏꯁ ꯀꯨꯀꯔ ꯀꯥꯏꯅ? ꯑꯩꯅ ꯅꯉꯣꯟꯗ ꯆꯐꯨꯗ ꯊꯣꯡꯉꯣꯅ ꯍꯥꯏꯗ꯭ꯔꯣ? ꯀꯔꯦꯟ ꯕꯤꯜꯗꯣ ꯅꯪ ꯅꯄꯥꯗꯨꯅ ꯄꯤꯒꯗ꯭ꯔꯣ? ꯏꯃꯥ, ꯀꯩ ꯍꯥꯏꯅꯣ? ꯔꯥꯏꯁ ꯀꯨꯀꯔꯗꯣ ꯏꯃꯥꯅ ꯅꯠꯇ꯭ꯔꯣ ꯉꯁꯥꯏ ꯔꯥꯏꯁ ꯀꯨꯀꯔꯗ ꯊꯣꯡꯉꯣ, ꯃꯇꯝ ꯌꯥꯝ ꯆꯪꯍꯟꯒꯅꯨ, ꯆꯥꯛ ꯂꯥꯝꯃꯦꯅ ꯍꯥꯏꯗꯨꯗꯤ? ꯑꯗꯨ ꯑꯩ ꯍꯧꯖꯤꯛ ꯆꯐꯨꯒꯤ ꯆꯥꯛ ꯆꯥꯅꯤꯡꯉꯤ, ꯆꯐꯨꯒꯤ꯫ ꯀꯨꯏꯔꯦ ꯆꯥꯗꯕ, ꯀꯔꯤꯅꯣ ꯆꯥꯛ ꯂꯥꯝꯃꯦ ꯀꯥꯏꯅ꯫ ꯆꯐꯨꯒꯤ ꯆꯥꯛ ꯆꯥꯅꯤꯡꯉꯤ, ꯆꯐꯨꯗ ꯊꯣꯡꯉꯨꯆꯣ, ꯆꯠꯂꯣ꯫ ꯉꯁꯤ ꯑꯩꯅ ꯌꯦꯔꯨꯝ ꯐꯨꯠꯂꯣ ꯍꯥꯏꯕꯗꯣ ꯐꯨꯠꯂꯕꯣ? ꯑꯧ, ꯏꯃꯥ, ꯐꯨꯠꯂꯦ꯫ ꯏꯃꯥ, ꯀꯔꯤꯒꯤ ꯐꯨꯠꯂꯤꯕ? ꯍꯥ? ꯑꯩꯅ ꯑꯗꯨꯝ ꯌꯦꯡꯊꯣꯛꯀꯦꯅ ꯌꯦꯡꯉꯤꯃꯤ ꯅꯉꯣꯟꯗ꯫ ꯑꯩꯅ ꯉꯧ ꯍꯥꯏꯗ꯭ꯔꯣ? ꯉꯧ ꯍꯥꯏꯗ꯭ꯔꯣ? ꯌꯦꯔꯨꯝꯗꯣ ꯑꯩꯅ ꯐꯨꯠꯂꯣ ꯍꯥꯏꯈꯤꯕ꯭ꯔꯣ? ꯑꯗꯨ ꯏꯃꯥ, ꯉꯔꯥꯡ ꯑꯩꯅ ꯉꯧꯕ ꯃꯇꯝꯗꯗꯤ ꯏꯃꯥꯅ ꯍꯥꯏꯗꯨꯗꯤ, ꯌꯦꯔꯨꯝ ꯑꯉꯧꯕꯁꯦ ꯁꯨꯡꯆꯥ ꯆꯥꯅꯤꯡꯗꯦ, ꯃꯅꯝꯁꯦ ꯍꯩꯅꯗꯦ, ꯐꯨꯠꯄꯅ ꯍꯥꯎꯏ ꯍꯥꯏꯅ꯫ ꯌꯥꯔꯣꯏ, ꯌꯥꯔꯣꯏ, ꯌꯥꯔꯣꯏ꯫ ꯑꯅꯤꯃꯛ ꯇꯧꯒꯗꯕꯅꯤ, ꯐꯨꯠꯄꯁꯨ ꯉꯧꯕꯁꯨ ꯑꯅꯤꯃꯛ ꯇꯧꯒꯗꯕꯅꯤ꯫ ꯊꯕꯥ, ꯅꯪ ꯌꯦꯔꯨꯝꯁꯦ ꯋꯥꯍꯟꯒꯦ꯫ ꯀꯩꯗꯧꯔꯒꯦ ꯏꯃꯥ? ꯉꯁꯤꯗꯤ ꯉꯧꯁꯨ ꯉꯧꯔꯕꯅꯤ, ꯑꯗꯨꯒ ꯑꯐꯨꯠꯄꯁꯨ ꯊꯝꯃꯕꯅꯤ꯫ ꯀꯔꯤ ꯁꯣꯏꯔꯒꯦ ꯏꯃꯥ? ꯏꯕꯦꯝꯃ, ꯅꯪꯒꯤ ꯌꯦꯔꯨꯝꯁꯦ ꯐꯨꯠꯀꯗꯕꯁꯤꯅ ꯉꯧꯔꯦ, ꯉꯧꯒꯗꯕꯁꯤꯅ ꯐꯨꯠꯂꯦ꯫ ꯀꯔꯤꯅꯣ? ꯍꯥ? ꯏꯃꯥ, ꯀꯩꯅꯣ ꯍꯥꯏꯁꯤꯕꯨ? ꯑꯗꯨꯅꯦ ꯑꯩꯅ ꯑꯐꯨꯠꯄ ꯆꯥꯅꯤꯡꯕꯁꯤꯒ ꯅꯪꯅ ꯉꯧꯁꯜꯂꯤꯁꯤ ꯀꯔꯤꯒꯤꯅꯣ? ꯉꯧꯒꯗꯕꯁꯤꯒ ꯅꯪ ꯐꯨꯠꯆꯜꯂꯤꯁꯤ ꯀꯔꯤꯒꯤꯅꯣ? ꯌꯥꯔꯦ, ꯌꯥꯔꯦ ꯏꯃꯥ, ꯌꯥꯔꯦ꯫ ꯑꯩꯅꯦ, ꯑꯩ ꯄꯦꯜꯂꯕꯅꯦ꯫ ꯑꯩ ꯍꯧꯖꯤꯛꯃꯛ ꯌꯨꯝ ꯆꯠꯈ꯭ꯔꯅꯤ꯫ ꯑꯩ ꯌꯨꯝ ꯆꯠꯈ꯭ꯔꯅꯤ꯫ ꯌꯨꯝꯁꯤꯗ ꯀꯔꯤꯅꯣꯅꯦ? ꯆꯥꯛ ꯊꯣꯡꯉꯨꯒ, ꯑꯗꯨꯒꯤꯗꯤ ꯊꯣꯡꯕꯗꯅ ꯉꯧꯔꯦꯒ, ꯀꯔꯤ ꯀꯔꯤꯅꯣꯕꯨ ꯈꯪꯗ꯭ꯔꯦꯅꯦ꯫ ꯌꯨꯝꯗꯅ ꯑꯩꯅ, ꯑꯩꯃꯨꯛꯀ ꯔꯥꯖꯀꯨꯃꯥꯔꯤ ꯑꯗꯨꯃꯥꯏꯅ ꯂꯩꯔꯛꯄ ꯅꯨꯄꯤ ꯑꯇꯩ ꯗꯨꯅꯤꯌꯥꯁꯤꯒ ꯌꯥꯎꯔꯝꯃꯣꯏ, ꯈꯪꯉꯦꯗꯅ? ꯑꯩꯅ ꯇꯟꯕꯁꯤꯗꯤꯅꯦ, ꯇꯟꯃꯟꯗꯅꯅꯦ, ꯁꯝꯕꯨ ꯍꯥꯠꯄ ꯇꯟꯅ ꯁꯝ ꯇꯦꯜꯍꯜꯂꯤꯁꯦ ꯎꯔꯦꯗꯅ? ꯁꯝꯕꯨ ꯁꯥꯡꯍꯟꯕ ꯇꯟꯈ꯭ꯔ ꯄꯣꯠꯅꯤ꯫ ꯑꯁꯤꯒ ꯅꯪꯅ ꯅꯪꯒꯤ ꯅꯌꯨꯝꯁꯤꯒꯤ ꯁꯦꯕꯥ ꯇꯧꯗꯅ ꯅꯪꯒꯤ ꯁꯦꯕꯥ ꯇꯧ ꯀꯥꯏꯅ꯫ ꯑꯩ ꯍꯧꯖꯤꯛꯃꯛ ꯆꯠꯈꯤꯒꯦ, ꯍꯧꯖꯤꯛꯃꯛ ꯆꯠꯈꯤꯒꯦ ꯑꯩ꯫ ꯀꯔꯤꯅꯣꯅꯦ, ꯀꯔꯤꯅꯣꯅꯦ ꯃꯆꯤꯟꯁꯦ, ꯃꯆꯤꯟ ꯁꯝꯅꯗꯦꯅꯦ, ꯀꯩꯅꯣꯅꯦ? ꯃꯆꯤꯟ ꯅꯨꯄꯤ ꯂꯥꯏꯅꯤꯅꯦ꯫ ꯍꯦ, ꯍꯅꯨꯕꯤ, ꯁꯤꯔꯝꯗꯥꯏ ꯌꯧꯕꯤ, ꯅꯪꯅꯦ, ꯅꯪ ꯑꯩ ꯊꯋꯥꯏ ꯌꯥꯝ ꯆꯥꯛꯏ, ꯅꯪ ꯅꯃꯥꯏꯗꯨꯒ ꯅꯪ ꯊꯥꯔꯝꯒꯦ ꯅꯪ꯫ ꯉꯥꯏꯈꯣꯅꯦ, ꯉꯥꯏꯈꯣ, ꯊꯥꯕ, ꯉꯥꯏꯈꯣ, ꯅꯪꯅ ꯋꯥꯗꯨ ꯂꯥꯛꯄ ꯃꯇꯝꯗ ꯑꯩ ꯀꯩꯅꯣ ꯍꯥꯏꯗꯣꯏꯁꯦ, ꯀꯩꯅꯣ ꯈꯨꯝꯗꯣꯏꯁꯦ? ꯅꯋꯥ ꯂꯧꯗꯦ꯫ ꯊꯥꯕ, ꯅꯅꯦꯝꯕꯣꯛꯇꯨꯅꯒ ꯌꯥꯝ ꯑꯣꯠꯄ꯭ꯔꯅꯦ? ꯀꯃꯥꯏ ꯇꯧꯔꯤꯖꯥꯠꯅꯣ ꯅꯪꯕꯨ? ꯀꯃꯥꯏ ꯍꯜꯂꯛꯏꯅꯣ? ꯍꯣꯏ, ꯏꯅꯦ, ꯌꯥꯝ ꯑꯣꯠꯂꯦ꯫ ꯑꯩꯉꯣꯟꯗ ꯑꯣꯠꯄꯗ ꯑꯣꯠꯄꯗꯅꯦ, ꯏꯅꯦ, ꯊꯥꯖꯔꯣꯏ꯫ ꯏꯅꯦ, ꯇꯝꯃꯒ ꯀꯥꯟꯅꯗꯦ꯫ ꯑꯗꯨꯒ ꯑꯩꯒꯤ ꯏꯄꯨꯔꯣꯏꯕꯗꯣ, ꯑꯗꯨꯁꯨ ꯂꯥꯏꯔꯤꯛ ꯇꯝꯕꯅꯦꯅ ꯆꯠꯈ꯭ꯔꯒ ꯁꯤꯔꯦ ꯍꯥꯏꯅ ꯄꯥꯎ ꯇꯥꯔꯦ꯫ ꯑꯗꯨꯒ ꯇꯥꯟꯊꯣꯛꯄꯤꯔꯛꯏꯅꯦ, ꯏꯅꯦ꯫ ꯏꯅꯦ, ꯑꯩ ꯈꯪꯗꯦ, ꯑꯩ ꯀꯔꯤ ꯇꯧꯗꯣꯏꯅꯣ ꯈꯪꯗꯦ꯫ ꯏꯁ, ꯑꯗꯨꯗꯤ ꯌꯥꯝ ꯐꯠꯇꯦꯅ꯫ ꯀ꯭ꯔꯥꯏꯝꯅꯤ ꯃꯥꯏꯗꯨꯗꯤ, ꯀ꯭ꯔꯥꯏꯝ꯫ ꯑꯗꯨ ꯏꯅꯦ, ꯅꯨꯄꯥ ꯑꯐꯕꯒ ꯑꯝꯇ ꯂꯩꯔꯣꯏꯗ꯭ꯔꯣ? ꯑꯃꯈꯛꯇꯪ ꯄꯤꯌꯨꯅꯦ, ꯅꯨꯄꯥ ꯑꯐꯕ꯫ ꯉꯥꯏꯈꯣꯅꯦ ꯊꯥꯕ, ꯅꯪꯕꯨ ꯈꯔ ꯊꯤꯅꯨꯅꯦ, ꯅꯪꯕꯨ ꯍꯜꯂꯛꯄꯇ ꯉꯥꯏꯔꯤꯅꯦ꯫ ꯃꯤꯅ ꯀꯩꯅꯣ ꯅꯪꯕꯨ ꯉꯥꯡꯅꯗꯣꯏꯁꯤꯕꯨ, ꯏꯃꯥ ꯏꯕꯦꯝꯃ, ꯏꯁ꯫ ꯑꯁ, ꯖꯍꯥ ꯉꯥꯡꯅꯤꯡꯉꯦ ꯉꯥꯡꯖꯁꯅꯨ, ꯃꯊꯧ ꯇꯥꯗꯦ꯫ ꯃꯤꯅ ꯑꯩꯒꯤ ꯆꯥꯛ ꯊꯥꯛꯄꯤꯕ꯭ꯔꯣ? ꯑꯐꯕ ꯅꯨꯄꯥ ꯑꯝꯇꯪ ꯌꯦꯡꯉꯣ ꯏꯅꯦ꯫ ꯄꯩꯁꯥ ꯄꯥꯏꯕ ꯑꯣꯏꯔꯒ ꯂꯣꯏꯔꯦ꯫ ꯅꯨꯡꯉꯥꯏꯅꯉꯥꯏ ꯂꯩꯖꯔꯒꯦ꯫ ꯑꯣ, ꯑꯗꯨꯒꯤ ꯑꯣꯏꯔꯗꯤꯀꯣ, ꯑꯩꯈꯣꯏꯒꯤꯅꯦ ꯑꯣꯐꯤꯁꯇꯅꯦ ꯁꯥꯔ ꯑꯃ ꯂꯩ, ꯃꯥꯗꯣ ꯅꯨꯄꯤ ꯁꯤꯈꯤꯕꯇ ꯉꯥꯏꯔꯤꯕꯀꯣ꯫ ꯑꯗꯣ ꯃꯃꯥꯗꯨꯅꯗꯤ ꯑꯩꯉꯣꯟꯗꯅꯦ ꯅꯨꯄꯤ ꯑꯃ ꯀꯟꯅ ꯁꯤꯟꯕꯤꯔꯛꯎ, ꯃꯧ ꯑꯃ ꯊꯤꯗꯕ ꯌꯥꯗꯦ ꯀꯧꯑꯣꯅ ꯍꯥꯏꯕ꯫ ꯑꯗꯣ ꯑꯩꯅꯅꯦ ꯅꯪꯁꯦ ꯄꯤꯁꯜꯂꯁꯤꯔꯥ ꯈꯪꯗꯦ, ꯑꯩ ꯍꯥꯏꯅꯒꯦ꯫ ꯏꯅꯦ, ꯄꯩꯁꯥꯕꯨ ꯄꯥꯏꯔꯗꯤꯅꯦ ꯀꯔꯤꯝ ꯆꯤꯡꯅꯅꯤꯡꯉꯥꯏ ꯂꯩꯇ꯭ꯔꯦ꯫ ꯑꯗꯨꯝ ꯆꯦꯟꯈꯤꯗ꯭ꯔꯣꯕꯅꯦ꯫ ꯏꯅꯦ, ꯁꯤꯟꯅꯔꯣ, ꯁꯤꯟꯕꯤꯔꯣ, ꯁꯤꯟꯕꯤꯔꯣ꯫ ꯁꯤꯜꯂꯗ꯭ꯔꯣꯕꯅꯤ, ꯁꯤꯜꯂꯗ꯭ꯔꯣꯕꯅꯤ, ꯃꯅꯦꯒꯤ ꯃꯃꯧꯅꯤ ꯍꯥꯏꯕꯗ ꯄꯛꯆꯩꯕꯀꯣ꯫ ꯑꯩꯁꯨꯅꯦꯀꯣ, ꯅꯨꯄꯥ ꯑꯍꯨꯝꯅꯤ ꯑꯩꯅꯅꯦ ꯆꯦꯜꯂ ꯆꯦꯜꯂ ꯌꯨꯝ ꯄꯥꯜꯂꯛꯏꯕ꯫ ꯅꯪꯁꯨ ꯍꯦꯛ ꯇꯧ ꯑꯗꯨꯃꯥꯏꯅ꯫ ꯑꯁ, ꯏꯅꯦ, ꯅꯪꯗꯤ ꯃꯩꯅꯤꯌꯦ꯫ ꯁꯤꯕꯤ ꯇꯧꯔꯦ ꯅꯪꯗꯤ꯫ ꯅꯤꯡꯖꯕ ꯃꯥꯅ, ꯅꯨꯡꯁꯤꯕ ꯃꯥꯅ, ꯏꯅꯥꯛꯇ ꯂꯦꯞꯂꯔꯕꯗ꯫ ꯌꯦꯡꯖꯕ ꯅꯠꯇꯅ ꯍꯥꯏꯉꯝꯗꯦ ꯋꯥꯍꯩꯁꯦ, ꯊꯃꯣꯏꯒꯤ ꯅꯨꯡꯁꯤꯕ꯫ ꯑꯣ, ꯅꯨꯡꯁꯤꯕꯤ ꯅꯪꯒꯤ ꯅꯨꯡꯁꯤꯕꯤ ꯁꯛꯇꯝꯗꯨꯅ ꯉꯥꯎꯍꯜꯂꯦ ꯑꯩꯕꯨ, ꯄꯣꯊꯥꯐꯝ ꯈꯪꯍꯟꯗꯔꯦ꯫ ꯅꯨꯡꯁꯤꯕꯤ ꯅꯪꯒꯤ ꯅꯨꯡꯁꯤꯕꯤ ꯁꯛꯇꯝ꯫ ꯃꯌꯥꯝ ꯊꯕꯛ ꯂꯣꯏꯅꯔꯕꯣ? ꯊꯕꯛ ꯂꯣꯏꯅꯕ ꯇꯥꯔꯒꯗꯤ ꯗꯤꯅꯔ ꯆꯠꯄꯒꯤ ꯃꯌꯥꯝꯗ ꯍꯥꯏꯔꯤꯁꯤꯅꯤ, ꯅꯪꯒꯤ ꯕꯣꯁꯅ ꯍꯥꯏꯔꯤꯁꯤꯅꯤ, ꯇꯨꯃꯤꯟꯅ ꯇꯥꯎ, ꯅꯣꯏ ꯄꯨꯝꯅꯃꯛ ꯂꯥꯛꯑꯣ꯫ ꯀꯩꯅꯣ ꯃꯌꯥꯝꯁꯤꯕꯨ ꯑꯩꯒꯤ ꯔꯦꯁꯄꯣꯟꯁ ꯑꯝꯇ ꯄꯤꯗ꯭ꯔꯤꯁꯤꯕꯨ? ꯅꯣꯏꯕꯨ ꯇꯥꯗ꯭ꯔꯕꯅꯦ? ꯅꯣꯏꯒꯤ ꯕꯣꯁꯅꯤꯅꯦ ꯑꯩꯁꯦ, ꯇꯥꯗ꯭ꯔꯣꯅꯦ? ꯑꯁ, ꯕꯣ, ꯄꯦꯜꯂꯕꯅꯦ꯫ ꯇꯨꯀꯠꯆꯔꯦ, ꯇꯨꯀꯠꯆꯔꯦ꯫ ꯌꯥꯝꯕꯨꯡ, ꯆꯥꯛ ꯄꯨꯔꯛꯑꯕꯅꯦ, ꯆꯥꯕꯤꯔꯨꯔꯣ꯫ ꯑꯦ, ꯊꯕꯥ, ꯀꯅꯥꯅ ꯊꯣꯡꯉꯛꯏꯅꯣ? ꯅꯪꯅ ꯊꯣꯡꯉꯛꯏꯔꯣ, ꯏꯃꯥꯅ ꯊꯣꯡꯉꯛꯏꯔꯣ? ꯌꯥꯝꯕꯨꯡ, ꯉꯁꯤꯗꯤ ꯑꯩꯅ ꯊꯣꯡꯉꯛꯑꯕꯅꯦ꯫ ꯅꯍꯥꯟꯉꯩꯗꯤ ꯏꯃꯥꯁꯤꯅ ꯊꯣꯡꯕꯗꯣ, ꯉꯁꯤꯗꯤ ꯑꯩꯒꯤ ꯈꯨꯠꯀꯤ ꯄꯤꯖꯅꯤꯡꯅ ꯑꯩꯅ ꯑꯣꯏꯅ ꯊꯣꯡꯉꯛꯑꯦ꯫ ꯍꯌꯦꯡꯗꯩꯗꯤ ꯏꯃꯥꯁꯤ ꯑꯗꯨꯝ ꯊꯣꯡꯍꯜꯂꯅꯤꯗ꯫ ꯑꯗꯨꯅꯤ, ꯇꯔꯨ ꯇꯔꯨꯅ ꯂꯩꯒꯗꯕꯅꯤ꯫ ꯌꯥꯝ ꯋꯥꯍꯟꯒꯅꯨ ꯅꯈꯨꯠ ꯑꯃꯣꯟꯕꯗꯨꯅ꯫ ꯅꯪꯁꯨ ꯑꯩꯒꯤ ꯑꯃꯠꯇ ꯉꯥꯏꯔꯕꯤ ꯏꯇꯨ ꯑꯇꯣꯝꯕꯤꯅꯤ ꯀꯩꯅꯣ꯫ ꯑꯁ, ꯌꯥꯝꯕꯨꯡꯁꯤꯅ ꯐꯥꯒꯤ ꯌꯥꯝ ꯇꯧꯏꯌꯦ꯫ ꯑꯩꯒꯤꯁꯨ ꯑꯃꯠꯇ ꯉꯥꯏꯔꯕ ꯏꯋꯥ ꯑꯇꯣꯝꯕ꯫ ꯌꯥꯝꯕꯨꯡ, ꯍꯟꯗꯛ ꯑꯩ ꯀꯣꯛ ꯌꯥꯝ ꯁꯥꯏꯌꯦ, ꯌꯥꯝꯕꯨꯡ꯫ ꯑꯩꯉꯣꯟꯗ ꯀꯣꯜ ꯌꯥꯝ ꯂꯥꯛꯏꯌꯦ꯫ ꯑꯦ, ꯀꯩꯗꯧꯕꯩ ꯁꯥꯔꯤꯕ ꯀꯣꯜ ꯂꯥꯛꯑꯒ? ꯀꯅꯥꯒꯤꯅꯣ? ꯌꯥꯝꯕꯨꯡ, ꯑꯩꯒꯤ ꯍꯥꯟꯅꯒꯤ ꯏꯋꯥ ꯀꯥꯏꯀꯨꯗꯣ, ꯃꯥꯒꯤ ꯀꯣꯜ ꯂꯥꯛꯏꯅꯦ, ꯌꯥꯝꯕꯨꯡ꯫ ꯃꯥꯅ ꯍꯥꯏꯕ, ꯑꯩ ꯂꯧꯕ ꯂꯥꯛꯀꯦ ꯍꯥꯏ, ꯌꯥꯝꯕꯨꯡ꯫ ꯀꯩꯗꯧꯁꯤꯒꯦ, ꯌꯥꯝꯕꯨꯡ? ꯑꯦ, ꯃꯥꯅ, ꯃꯥ ꯈꯪꯗ꯭ꯔꯤꯕꯣ ꯅꯪ ꯂꯨꯍꯣꯡꯉꯦ ꯍꯥꯏꯅ? ꯀꯩꯅꯣ ꯃꯥ ꯉꯥꯡꯉꯤꯗꯨꯕꯣ? ꯈꯪꯉꯤ, ꯌꯥꯝꯕꯨꯡ, ꯈꯪꯉꯕꯅꯦ꯫ ꯈꯪ ꯈꯪꯅ ꯎꯁꯤꯠꯇ꯭ꯔꯤꯃꯤ, ꯌꯥꯝꯕꯨꯡ꯫ ꯌꯥꯝꯕꯨꯡꯅ ꯐꯨꯕ ꯉꯝꯃꯣꯏꯗ꯭ꯔꯣ, ꯌꯥꯝꯕꯨꯡ? ꯌꯥꯝꯕꯨꯡ, ꯍꯦꯔꯣ ꯁꯥꯔꯣ, ꯍꯦꯔꯣ ꯁꯥꯔꯣ, ꯌꯥꯝꯕꯨꯡ꯫ ꯍꯦꯔ ꯈꯨꯠ ꯁꯥ ꯌꯥꯎꯅ ꯐꯨꯅꯗ꯭ꯔꯤꯉꯩ ꯃꯃꯥꯡꯗ ꯑꯍꯥꯟꯕ ꯐꯖꯅ ꯋꯥꯔꯤ ꯁꯥꯟꯅꯔꯒ ꯇꯥꯟꯅꯈꯤꯅꯤ꯫ ꯉꯥꯏꯈꯣ ꯀꯩꯅꯣꯅꯦ꯫ ꯍꯦꯔ, ꯀꯤꯃꯟꯗ꯭ꯔꯣ ꯌꯥꯝꯕꯨꯡ ꯅꯪꯒꯤꯗꯨꯗꯤ? ꯅꯨꯄꯥ ꯑꯃ ꯑꯣꯏꯔꯒ ꯐꯨꯅꯒꯦꯗꯤ ꯂꯩꯇꯗꯅ ꯃꯤꯀꯤ ꯊꯤ꯫ ꯀꯤꯕꯩ ꯅꯠꯇꯦꯕ, ꯀꯔꯤꯅꯣ ꯅꯪꯁꯤꯁꯨ? ꯑꯗꯨꯃꯥꯏꯅ ꯇꯧꯕ ꯍꯦꯛꯇ ꯌꯥꯕ꯭ꯔꯥꯅꯦ? ꯍꯧꯖꯤꯛ ꯌꯥꯝ ꯆꯥꯎꯈꯠꯂꯕꯅꯦ꯫ ꯑꯁ, ꯃꯤꯒꯤ ꯐꯤꯂꯝꯒꯤ ꯒꯣꯀꯨꯜꯗꯨꯗꯤ ꯐꯨꯅꯕ ꯀꯌꯥꯝ ꯀꯟꯗꯥꯏꯅꯦ? ꯑꯩꯒꯤ ꯒꯣꯀꯨꯜꯁꯤꯗꯤ ꯀꯩꯅꯣ? ꯃꯤꯀꯤ ꯊꯤ ꯑꯣꯏꯔꯗꯅ꯫ ꯑꯩ ꯈꯪꯗ꯭ꯔꯦꯗ꯫ ꯑꯩ ꯀꯥꯏꯀꯨꯗ ꯑꯣꯏꯅ ꯆꯠꯂꯁꯤꯔꯥ ꯈꯪꯗ꯭ꯔꯦ꯫ ꯀꯔꯤꯅꯣ ꯅꯪ ꯉꯥꯡꯉꯤꯗꯨꯕꯣ? ꯐꯣꯟ ꯇꯧ, ꯐꯣꯟ ꯇꯧ, ꯐꯣꯟ ꯇꯧ꯫ ꯀꯧ, ꯀꯧ, ꯊꯨꯅ ꯀꯧ ꯍꯧꯖꯤꯛ꯫ ꯊꯕꯥ, ꯊꯕꯥ, ꯅꯪꯅ ꯀꯔꯤꯒꯤꯅꯣ ꯑꯩꯉꯣꯟꯗꯒꯤ ꯊꯥꯗꯣꯛꯑ ꯆꯦꯟꯈꯤꯕ? ꯅꯪ ꯑꯇꯣꯞꯄ ꯅꯨꯄꯥꯁꯤꯒ ꯅꯪ ꯀꯔꯤ ꯍꯦꯟꯗꯅ ꯅꯪꯅ ꯂꯥꯛꯏꯕꯅꯣ? ꯍꯥ? ꯑꯩ ꯊꯋꯥꯏ ꯌꯥꯝ ꯅꯨꯡꯉꯥꯏꯇꯦ, ꯊꯕꯥ꯫ ꯑꯩ ꯊꯋꯥꯏ ꯌꯥꯝ ꯅꯨꯡꯉꯥꯏꯇꯦ꯫ ꯑꯣꯏ, ꯅꯃꯥ ꯍꯤꯡꯆꯥꯕꯤꯗꯨꯒ ꯀꯅꯥꯅꯣ ꯂꯩꯗꯣꯏꯁꯦ? ꯍꯥ? ꯀꯅꯥꯅꯣ? ꯑꯩꯗꯤ ꯉꯝꯃꯣꯏ꯫ ꯑꯇꯣꯞꯄ ꯅꯨꯄꯤ ꯊꯤꯔꯨꯆꯣ, ꯆꯠꯂꯣ꯫ ꯊꯕꯥ, ꯊꯕꯥ, ꯅꯪ ꯒꯣꯀꯨꯜꯅ ꯍꯦꯜꯂꯕꯣ ꯅꯪ, ꯊꯕꯥ? ꯒꯣꯀꯨꯜꯅ ꯀꯔꯤ ꯍꯦꯜꯂꯒꯦ? ꯀꯥꯏꯀꯨ ꯑꯩꯉꯣꯟꯗꯒꯤ ꯒꯣꯀꯨꯜꯅ ꯀꯔꯤ ꯍꯦꯜꯂꯗꯅ? ꯀꯩꯅꯣ ꯃꯥ ꯉꯥꯡꯉꯤꯁꯦ? ꯍꯥ? ꯀꯩꯅꯣ ꯃꯥ ꯉꯥꯡꯉꯤꯁꯦ? ꯒꯣꯀꯨꯜꯅ ꯀꯩ ꯍꯦꯜꯂꯗꯅ ꯀꯩ? ꯒꯣꯀꯨꯜꯅ ꯌꯥꯝ ꯍꯦꯜꯂꯤ ꯈꯪꯉꯕ? ꯀꯩꯅꯣ ꯃꯥ ꯉꯥꯡꯉꯤꯁꯦ? ꯅꯨꯄꯤꯁꯦ ꯂꯧꯅꯤꯡꯉꯗꯤ ꯆꯨꯝꯅ ꯂꯧꯈꯣ ꯍꯥꯏꯌꯣ꯫ ꯑꯩꯒꯤ ꯏꯃꯦꯖ ꯁꯣꯛꯄ, ꯑꯩꯒꯤ ꯔꯦꯄꯨꯇꯦꯁꯟꯗ ꯌꯥꯝꯅ ꯃꯥꯡꯖꯒꯅꯦꯕ ꯃꯥꯅ ꯉꯥꯡꯉꯤꯁꯦ꯫ ꯇꯥꯃꯣ, ꯅꯪ ꯀꯩꯅꯣ ꯉꯥꯡꯉꯤꯁꯤꯕꯣ? ꯑꯩꯁꯦ ꯃꯥꯒ ꯆꯠꯈ꯭ꯔꯣ ꯍꯥꯏꯔꯣ? ꯃꯉꯣꯟꯗ ꯄꯤꯊꯣꯛꯈ꯭ꯔꯒꯦ ꯍꯥꯏꯔꯣ? ꯅꯪ ꯄꯤꯊꯣꯛ ꯄꯤꯊꯣꯛꯇꯕ, ꯑꯩꯒꯤ ꯏꯖꯠ ꯁꯣꯛꯄ ꯋꯥ ꯉꯥꯡꯉꯗꯤꯅꯦꯀꯣ, ꯑꯩꯗꯤꯅꯦ ꯄꯤꯊꯣꯛꯑꯁꯨ ꯀꯥꯏꯗꯦ꯫ ꯐꯔꯦ, ꯅꯪꯅ ꯑꯩꯁꯦ ꯄꯨꯇ ꯄꯨꯅꯤ ꯍꯥꯏꯔꯕꯗꯤꯅꯦ, ꯑꯩꯕꯨ ꯄꯨꯅꯕ ꯒꯥꯔꯤꯗꯤ ꯀꯥꯏ? ꯒꯥꯔꯤ ꯃꯆꯥ ꯌꯥꯎꯔꯤꯌꯦ, ꯊꯥꯕ, ꯒꯥꯔꯤ ꯃꯆꯥ ꯌꯥꯎꯔꯤ꯫ ꯑꯩꯕꯨ ꯄꯨꯅꯕ ꯒꯥꯔꯤꯗꯤ ꯒꯥꯔꯤ ꯃꯆꯥꯅ ꯌꯥꯔꯣꯏ꯫ ꯑꯗꯨꯒ ꯑꯩꯅ ꯁꯦꯠꯅꯕ ꯐꯤꯗꯤ ꯀꯥꯏ? ꯀꯥꯏꯅꯣ? ꯀꯔꯤꯅꯣ ꯊꯥꯕ? ꯀꯔꯤꯅꯣ ꯅꯪ ꯉꯥꯡꯉꯤꯗꯨꯕꯣ? ꯅꯪꯅ ꯁꯦꯠꯂꯤꯗꯨꯗꯤ ꯍꯧꯖꯤꯛ꯫ ꯅꯪ ꯀꯔꯤꯝ ꯁꯦꯠꯇꯕꯗꯤ ꯅꯠꯇꯦꯗꯅ꯫ ꯑꯁꯤꯅ ꯌꯥꯔꯣꯏꯌꯦ꯫ ꯑꯩ ꯄꯨꯒꯅꯤ ꯍꯥꯏꯔꯕꯗꯤ ꯐꯤ ꯑꯉꯧꯕ, ꯐꯤ ꯑꯉꯧꯕꯅ ꯀꯨꯞꯄꯒ ꯂꯦꯝꯕꯣꯔꯒꯤꯅꯤꯗ ꯄꯨꯒꯗꯕ, ꯈꯪꯉꯦꯗꯅ? ꯊꯥꯕ, ꯀꯩꯅꯣ ꯅꯪ ꯍꯥꯏꯔꯤꯁꯤꯕꯣ? ꯅꯪ ꯁꯤꯔꯒꯦꯔꯅꯦ? ꯍꯦꯔꯥ, ꯀꯥꯏꯗꯩ ꯋꯥꯔꯤꯅꯣ? ꯑꯩꯅ ꯂꯦꯝꯕꯣꯔꯒꯤꯅꯤꯗ ꯇꯣꯡꯉꯒ ꯆꯠꯂꯒ ꯆꯔꯆꯇ ꯑꯣꯏꯅ ꯋꯦꯗꯤꯡ ꯁꯦꯔꯦꯃꯣꯅꯤ ꯇꯧꯒꯦ ꯇꯧꯔꯒ꯫ ꯂꯦꯝꯕꯣꯔꯒꯤꯅꯤꯗꯤ ꯄꯨꯔꯛꯇꯦ꯫ ꯑꯩꯒꯤ ꯇꯥꯔꯦ ꯑꯗꯨꯗꯤ꯫ ꯍꯥꯏ ꯏꯁꯣꯔ, ꯑꯉꯛꯄ ꯃꯤꯁꯤꯡꯁꯦ ꯎꯅꯩꯗꯀꯣ꯫ ꯅꯌꯨꯝ ꯆꯠꯂꯨ ꯀꯥꯏꯀꯨ, ꯅꯌꯨꯝ ꯆꯠꯂꯨ꯫ ꯅꯪꯒꯨꯝꯕꯅ ꯑꯩꯉꯣꯟꯗ ꯑꯗꯨꯃꯥꯏꯅ ꯍꯥꯏꯕ ꯌꯥꯕ ꯃꯤꯔꯣ ꯑꯩꯁꯦ? ꯍꯥ? ꯅꯪꯅ ꯇꯥꯗ꯭ꯔꯕꯁꯨ ꯑꯩ ꯆꯠꯀꯅꯤ꯫ ꯃꯇꯝꯁꯦ ꯌꯥꯝ ꯊꯦꯡꯖꯜꯂꯦ꯫ ꯅꯕꯥꯅꯤ ꯃꯋꯥ ꯂꯧꯗꯦ꯫ ꯑꯩꯈꯣꯏ ꯏꯃꯥꯅ ꯑꯩꯒꯤꯗꯃꯛꯇ ꯑꯣꯛ ꯊꯣꯡꯉꯝꯒꯅꯤ꯫ ꯆꯠꯂꯣ, ꯆꯠꯂꯣ, ꯆꯠꯄꯤꯈ꯭ꯔꯣ, ꯆꯠꯄꯤꯈ꯭ꯔꯣ, ꯆꯠꯄꯤꯈ꯭ꯔꯣ꯫ ꯊꯣꯡ ꯑꯁꯣꯝꯗ ꯂꯩꯔꯦ, ꯆꯠꯄꯤꯈ꯭ꯔꯣ ꯊꯨꯅ꯫ ꯊꯥꯕ, ꯏꯆꯥꯅꯨꯄꯥ ꯆꯠꯈ꯭ꯔꯕꯣ? ꯆꯠꯈ꯭ꯔꯦ ꯏꯃꯥ, ꯍꯧꯖꯤꯛꯇ ꯆꯠꯈ꯭ꯔꯦ꯫ ꯑꯗꯨꯗꯤ ꯅꯪ ꯀꯩꯒꯤꯅꯣ ꯑꯗꯨꯒ ꯐꯝꯇꯣꯛꯇꯅꯒ ꯂꯩꯔꯤꯗꯨꯅ? ꯊꯕꯛ ꯁꯨ ꯏꯕꯦꯝꯃ, ꯊꯕꯛ ꯁꯨ꯫ ꯁꯤꯗ ꯂꯥꯛꯑꯒꯅꯦ ꯀꯦꯗꯅ ꯃꯧꯗꯅ ꯂꯩꯕꯩ ꯃꯇꯝ ꯅꯠꯇꯦ꯫ ꯑꯩꯁꯦ ꯑꯍꯟ ꯑꯣꯏꯁꯜꯂꯦ, ꯈꯪꯕ꯭ꯔꯥ? ꯊꯕꯛ ꯁꯨ! ꯏꯃꯥ, ꯑꯩ ꯁꯤꯗ ꯂꯩꯕ ꯉꯝꯃꯔꯣꯏ꯫ ꯑꯩ ꯅꯨꯄꯥ ꯑꯇꯣꯞꯄꯗ ꯑꯃꯨꯛ ꯌꯨꯝ ꯄꯥꯜꯂꯨꯔꯒꯦ꯫